ꯑꯍꯥꯟꯕꯃꯛꯇꯗ ꯑꯩꯅ ꯏꯔꯝꯗꯝ ꯁꯅꯥ ꯂꯩꯕꯥꯛ ꯀꯪꯂꯩꯄꯥꯛ ꯃꯅꯤꯄꯨꯔ ꯑꯁꯤꯗ ꯂꯩꯔꯤꯕ ꯂꯣꯜ ꯃꯌꯦꯛꯄꯨ ꯅꯨꯡꯁꯤꯖꯕ ꯈꯨꯅꯃꯛꯄꯨ ꯏꯀꯥꯏ ꯈꯨꯝꯅꯕ ꯎꯠꯆꯔꯤ꯫ ꯑꯗꯨꯒꯤ ꯃꯇꯨꯡꯗ ꯑꯩꯅ ꯉꯁꯤ ꯁꯟꯗꯣꯛꯆꯒꯗꯕ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐ꯭ꯌꯨꯆꯔ, ꯑꯗꯨꯒ ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ꯫ ꯑꯩꯍꯥꯛꯅ ꯑꯃꯨꯛ ꯍꯟꯅꯁꯨ ꯍꯥꯏꯖꯔꯤ, ꯂꯣꯜ ꯃꯌꯦꯛꯄꯨ ꯅꯨꯡꯁꯤꯕ ꯑꯃꯗꯤ ꯂꯣꯜ ꯃꯌꯦꯛ ꯑꯁꯦ ꯇꯝꯕꯤꯕ ꯃꯇꯝꯗ ꯃꯤꯑꯣꯏꯕ ꯈꯨꯗꯤꯡꯃꯛꯄꯨ ꯅꯨꯡꯁꯤꯅ ꯆꯥꯟꯅ ꯑꯃꯗꯤ ꯂꯨꯞ ꯈꯨꯗꯤꯡꯃꯛꯄꯨ ꯅꯨꯡꯁꯤꯅ ꯇꯝꯕꯤꯕ ꯉꯝꯕ ꯄꯨꯝꯅꯃꯛꯄꯨ ꯑꯩꯍꯥꯛꯅ ꯏꯀꯥꯏ ꯈꯨꯝꯅꯕ ꯎꯠꯆꯔꯤ꯫ ꯂꯨꯞ ꯈꯨꯗꯤꯡꯃꯛꯀꯤ ꯃꯤꯑꯣꯏꯁꯤꯡꯕꯨ ꯅꯨꯡꯁꯤꯅ ꯇꯝꯕꯤꯕꯒꯤ ꯑꯁꯤꯒꯨꯝꯕ ꯃꯤꯑꯣꯏ ꯈꯨꯗꯤꯡꯃꯛꯄꯨ ꯑꯩꯍꯥꯛꯅ ꯏꯀꯥꯏ ꯈꯨꯝꯅꯕ ꯎꯠꯆꯔꯤ꯫ ꯉꯁꯤ ꯅꯩꯅꯒꯗꯕ ꯁꯔꯨꯛ ꯑꯁꯤ ꯃꯅꯤꯄꯨꯔꯤ ꯂꯣꯟꯆꯨꯝ ꯄꯊꯥꯞꯅꯤ, ꯍꯥꯏꯕꯗꯤ ꯃꯅꯤꯄꯨꯔꯤ ꯂꯣꯜ, ꯃꯅꯤꯄꯨꯔꯤ ꯒ꯭ꯔꯥꯃꯔꯅꯤ꯫ ꯉꯁꯤ ꯅꯩꯅꯖꯒꯗꯕ ꯑꯁꯤ ꯍꯥꯟꯅꯒꯤ ꯃꯈꯥꯅꯤ, ꯍꯥꯏꯕꯗꯤ 179 MLPP P4 22, date 16/9/2022꯫ ꯁꯤꯗꯩꯗ ꯁꯟꯗꯣꯛꯆꯈꯤꯕ ꯑꯗꯨꯒꯤ ꯃꯈꯥ ꯇꯥꯔꯛꯄꯅꯤ꯫ ꯉꯁꯤ ꯅꯩꯅꯖꯒꯗꯕ ꯑꯁꯤ ꯃꯤꯇꯩ ꯃꯌꯦꯛꯀꯤ ꯍꯧꯔꯛꯂꯣꯟ ꯑꯁꯤꯒꯤ ꯃꯇꯥꯡꯗꯅꯤ꯫ ꯅꯩꯅꯖꯒꯗꯕ ꯃꯤꯇꯩ ꯃꯌꯦꯛꯅ ꯉꯧ, ꯊꯧ, ꯋꯥꯏ ꯍꯥꯏꯔꯤꯕꯁꯤꯡ ꯑꯁꯤꯒꯤ ꯃꯊꯪ ꯃꯊꯪ ꯅꯩꯅꯖꯒꯅꯤ꯫ ꯑꯍꯥꯟꯕꯗ ꯉꯧ ꯍꯥꯏꯔꯤꯕ ꯃꯤꯇꯩ ꯃꯌꯦꯛ ꯑꯁꯤ ꯃꯅꯤꯄꯨꯔꯤ ꯂꯣꯜ ꯏꯕ ꯁꯤꯖꯤꯟꯅꯔꯤꯕ ꯃꯤꯇꯩ ꯃꯌꯦꯛꯀꯤ ꯉꯧ ꯍꯥꯏꯔꯤꯕ ꯏ ꯑꯁꯤ ꯀꯔꯝꯅ ꯍꯧꯔꯛꯄꯒꯦ ꯍꯥꯏꯕꯗꯨ ꯑꯗꯨꯒꯤ ꯃꯇꯥꯡꯗ ꯁꯝꯂꯞꯅ ꯅꯤꯡꯁꯤꯡꯖꯒꯦ꯫ ꯑꯍꯥꯟꯕꯗ ꯉꯧ ꯍꯥꯏꯔꯤꯕ ꯏꯌꯦꯛ ꯑꯁꯤ, ꯃꯌꯦꯛ ꯑꯁꯤ ꯀꯣꯛꯅ ꯌꯦꯠꯂꯣꯝꯗ ꯑꯣꯟꯗꯨꯅ ꯂꯩꯔꯒ, ꯍꯥꯏꯕ ꯀꯣꯛꯁꯤꯅ ꯌꯦꯠꯂꯣꯝꯗ ꯑꯣꯜꯂꯒ ꯂꯩꯒꯗꯕ꯫ ꯉꯧꯄꯥꯛꯀꯤ ꯃꯍꯛ ꯃꯍꯛꯄ ꯑꯃꯗꯤ ꯈꯧꯅꯥꯎꯒꯤ ꯅꯥꯀꯜꯂꯣꯝꯗꯒꯤ ꯎꯕ ꯉꯧꯒꯤ ꯁꯛꯇꯝ ꯂꯧꯗꯨꯅ ꯌꯦꯛꯄ ꯃꯌꯦꯛꯅꯤ꯫ ꯁꯤꯗꯩꯗ ꯍꯥꯏꯔꯤꯕ ꯁꯤ ꯉꯧꯄꯥꯛꯀꯤ ꯃꯍꯛ ꯃꯍꯛꯄ ꯍꯥꯏꯕꯗꯤ ꯁꯤꯒꯤ ꯁꯔꯨꯛꯁꯤ ꯈꯅꯥꯎꯁꯤꯗꯩꯗ ꯁꯤꯒꯤ ꯃꯊꯛ ꯊꯪꯕ ꯁꯔꯨꯛꯁꯤꯗ ꯃꯍꯛ ꯃꯍꯛꯄ ꯁꯔꯨꯛ ꯂꯩ ꯁꯤꯗꯩꯗ꯫ ꯑꯗꯨꯒꯤꯅꯤ ꯃꯍꯛ ꯃꯍꯛꯄ ꯍꯥꯏꯔꯤꯕꯁꯤ꯫ ꯃꯍꯛ ꯃꯍꯛꯄ ꯑꯃꯗꯤ ꯈꯧꯅꯥꯎꯒꯤ ꯅꯥꯀꯜꯂꯣꯝꯗꯒꯤ ꯎꯕ, ꯍꯥꯏꯕꯗꯤ ꯈꯅꯥꯎꯒꯤ ꯃꯅꯨꯡ ꯊꯪꯕ ꯁꯔꯨꯛꯂꯣꯝꯗꯒꯤ, ꯆꯤꯝꯕꯥꯜꯂꯣꯝꯗ ꯅꯠꯇꯕ, ꯃꯅꯨꯡ ꯊꯪꯕ ꯁꯔꯨꯛꯂꯣꯝꯗꯒꯤ ꯎꯕ ꯉꯧꯒꯤ ꯁꯛꯇꯝ ꯂꯧꯗꯨꯅ ꯌꯦꯛꯄ ꯏꯌꯦꯛꯅꯤ꯫ ꯑꯗꯨꯅ ꯉꯁꯤ ꯅꯩꯅꯖꯔꯤꯕ ꯉꯧꯒꯤ ꯍꯧꯔꯛꯂꯣꯟ ꯑꯁꯤ ꯃꯤꯇꯩ ꯃꯌꯦꯛꯀꯤ ꯉꯧꯒꯤ ꯁꯔꯨꯛ ꯑꯁꯤ ꯈꯅꯥꯎꯒꯤ ꯃꯅꯨꯡꯂꯣꯝꯗꯒꯤ ꯍꯧꯔꯛꯄ ꯃꯌꯦꯛꯅꯤ, ꯑꯗꯨꯒ ꯀꯣꯛꯅ ꯂꯩꯔꯤꯕꯅ ꯌꯦꯠꯂꯣꯝ ꯊꯪꯕ ꯅꯥꯀꯟꯗ ꯂꯩꯒꯅꯤ, ꯑꯗꯨꯒ ꯈꯅꯥꯎꯒꯤ ꯃꯅꯨꯡ ꯊꯪꯕꯗ ꯂꯩꯔꯤꯕ ꯃꯍꯛ ꯃꯍꯛꯄ ꯑꯁꯤꯅ ꯉꯧꯒꯤ ꯃꯊꯛꯇꯒꯤ ꯇꯥꯔꯛꯂꯤꯕ, ꯆꯤꯡꯊꯔꯛꯂꯤꯕ, ꯁꯤ ꯃꯊꯪ ꯃꯊꯪ ꯆꯤꯡꯊꯔꯛꯂꯤꯕꯁꯤ ꯃꯊꯛꯀꯤ ꯈꯅꯥꯎꯒꯤ ꯃꯍꯛ ꯃꯍꯛꯄꯗꯨ ꯑꯣꯏꯅ ꯁꯤꯖꯤꯟꯅꯕꯅꯤ꯫ ꯑꯗꯨ ꯁꯤꯒ ꯃꯥꯟꯅꯅ ꯏꯖꯕꯅꯤ꯫ ꯑꯗꯨ ꯁꯤꯅ ꯈꯅꯥꯎꯒꯤ ꯃꯍꯛ ꯃꯍꯛꯄꯁꯤꯗ ꯑꯇꯣꯞꯄ ꯃꯌꯥꯝ ꯑꯃꯁꯨ ꯆꯤꯡꯁꯤꯜꯂꯤ꯫ ꯑꯗꯨꯕꯨ ꯁꯤꯗꯩꯗ ꯈꯅꯥꯎꯒꯤ ꯁꯛꯇꯝ ꯂꯧꯔꯒ, ꯑꯗꯨꯕꯨ ꯑꯁꯦꯡꯕ ꯏꯔꯛꯄꯗꯅ ꯉꯧꯒꯤ ꯁꯨꯃꯥꯏꯅ ꯇꯧꯔꯒ ꯑꯍꯨꯝ ꯆꯤꯡꯊꯔꯛꯏꯕꯁꯤꯅꯤ꯫ ꯑꯗꯨꯅ ꯉꯧꯒꯤ ꯍꯧꯔꯛꯐꯝ ꯑꯁꯤ ꯃꯤꯑꯣꯏꯕꯒꯤ ꯀꯣꯛꯅ ꯌꯦꯠꯂꯣꯝꯗ ꯑꯣꯜꯂꯒ, ꯃꯊꯛꯇ ꯂꯩꯔꯤꯕ ꯃꯍꯛ ꯃꯍꯛꯄ ꯑꯁꯤꯅ ꯉꯧꯒꯤ ꯁꯛꯇꯝ ꯑꯣꯏꯔꯒ, ꯍꯥꯏꯕꯗꯤ ꯉꯧꯒꯤ ꯃꯍꯛ ꯃꯍꯛꯄꯗꯨꯅ ꯉꯧꯒꯤ ꯃꯊꯛꯇ ꯆꯤꯡꯕ ꯁꯛꯇꯝꯁꯤ ꯑꯣꯏꯔꯒ, ꯑꯗ ꯉꯧꯒꯤ ꯃꯅꯨꯡ ꯊꯪꯕ, ꯈꯅꯥꯎꯒꯤ ꯃꯅꯨꯡ ꯊꯪꯕ ꯁꯔꯨꯛꯇꯒꯤ ꯑꯣꯏꯅ ꯌꯦꯛꯂꯛꯄꯅꯤ ꯉꯧꯒꯤ ꯁꯛꯇꯝ ꯑꯁꯤ꯫ ꯑꯗꯨꯅ ꯉꯧ ꯑꯁꯤ ꯏꯪꯂꯤꯁꯇꯅ NGꯒ ꯃꯥꯟꯅꯔꯦ, ꯄꯥꯕꯅ NGOU, ꯉꯧ꯫ ꯑꯗꯨꯕꯨ ꯆꯠꯅꯕꯤ ꯑꯣꯏꯅ NGAU ꯑꯣꯏꯅ ꯁꯤꯖꯤꯟꯅꯒꯅꯤ꯫ ꯑꯃꯨꯛꯇꯪ ꯍꯥꯟꯅ ꯄꯥꯖꯔꯛꯀꯦ꯫ ꯃꯌꯦꯛ ꯑꯁꯤ ꯀꯣꯛꯅ ꯌꯦꯠꯂꯣꯝꯗ ꯑꯣꯟꯗꯨꯅ, ꯀꯣꯛꯁꯤꯅ ꯌꯦꯠꯂꯣꯝꯗ ꯑꯣꯜꯂꯦ꯫ ꯑꯗꯨ ꯂꯩꯔꯒ ꯉꯧꯄꯥꯛꯀꯤ ꯃꯍꯛ ꯃꯍꯛꯄ, ꯉꯧꯄꯥꯛꯁꯤꯒꯤ ꯃꯍꯛ ꯃꯍꯛꯄ, ꯍꯥꯏꯗꯤ ꯉꯧꯒꯤ ꯃꯅꯨꯡ ꯊꯪꯕ ꯁꯔꯨꯛꯇ ꯃꯍꯛ ꯃꯍꯛꯄ ꯂꯩꯔꯤꯕꯗꯣ, ꯑꯃꯗꯤ ꯈꯧꯅꯥꯎꯒꯤ ꯅꯥꯀꯜꯂꯣꯝꯗꯒꯤ, ꯈꯅꯥꯎꯁꯤꯅ ꯃꯅꯨꯡꯂꯣꯝꯗ ꯊꯪꯕ ꯁꯔꯨꯛꯁꯤꯅ ꯈꯅꯥꯎꯒꯤ ꯅꯥꯀꯟ ꯑꯣꯏꯔꯕ ꯁꯣꯝꯂꯣꯝꯗꯒꯤ ꯎꯕ ꯉꯧꯒꯤ ꯁꯛꯇꯝ ꯂꯧꯗꯨꯅ ꯌꯦꯛꯄ ꯃꯌꯦꯛꯅꯤ꯫ ꯃꯅꯨꯡ ꯊꯪꯕ ꯅꯥꯀꯟꯁꯤꯗꯒꯤ ꯌꯦꯛꯂꯛꯄ ꯁꯛꯇꯝ ꯑꯣꯏꯔꯒꯅꯤ꯫ ꯁꯤꯗ ꯉꯧꯒꯤ ꯃꯍꯛ ꯃꯍꯛꯄꯁꯤꯅ ꯃꯊꯛꯇ ꯆꯤꯡꯊꯔꯛꯏꯕ ꯉꯧꯒꯤ ꯁꯔꯨꯛ ꯑꯁꯤꯅꯤ꯫ ꯃꯁꯤꯒꯤ ꯃꯇꯥꯡꯗ, ꯉꯧꯒꯤ ꯃꯇꯥꯡꯗ ꯁꯝꯂꯞꯅ ꯍꯥꯏꯖꯕ ꯂꯣꯏꯖꯔꯦ꯫ ꯃꯊꯪꯒꯤ ꯑꯃꯨꯛ ꯃꯌꯦꯛꯇꯅ ꯑꯃꯨꯛ ꯊꯧꯒꯤ ꯃꯇꯥꯡꯗ ꯑꯃꯨꯛ ꯅꯩꯅꯖꯔꯛꯀꯦ꯫ ꯁꯤꯗꯒꯤ ꯌꯦꯡꯕꯤꯌꯨ, ꯊꯧ ꯍꯥꯏꯔꯤꯕꯁꯤ ꯁꯤꯅ ꯃꯤꯑꯣꯏꯕꯒꯤ ꯀꯣꯛꯅꯤ, ꯃꯥꯡꯂꯣꯝꯗ ꯌꯦꯡꯉꯛꯄ ꯁꯛꯇꯝꯅꯤ꯫ ꯁꯤꯅ ꯑꯩꯈꯣꯏ ꯊꯕꯥꯛꯀꯤ ꯁꯔꯨ ꯄꯣꯂꯥꯡꯅꯤ, the ribs of the chest to both sides, the left side and the right side. ꯑꯗꯨꯅ ꯁꯤꯗꯩꯗ ꯃꯊꯪ ꯃꯊꯪ ꯄꯥꯊꯖꯔꯛꯇꯪ ꯌꯦꯡꯕꯤꯌꯨ꯫ ꯁꯤꯗꯩꯗ ꯊꯧ ꯍꯥꯏꯔꯤꯕ ꯃꯌꯦꯛ ꯑꯁꯤ ꯀꯔꯝꯅ ꯑꯣꯏꯔꯛꯄꯒꯦ ꯍꯥꯏꯕ ꯃꯇꯝꯗ, ꯃꯌꯦꯛ ꯑꯁꯤ ꯀꯣꯛꯅ ꯃꯥꯡꯗ ꯑꯣꯜꯂꯒ, ꯑꯩꯈꯣꯏꯒꯤ ꯀꯣꯛꯁꯤꯅ ꯃꯥꯡꯂꯣꯝꯗ ꯑꯣꯜꯂꯅꯤ꯫ ꯃꯤꯑꯣꯏꯕꯒꯤ ꯊꯧꯄꯥꯛꯀꯤ, ꯍꯥꯏꯗꯤ ꯊꯕꯥꯛꯀꯤ, ꯍꯥꯏꯗꯤ ꯁꯤꯗ ꯂꯩꯔꯤꯕ ꯁꯔꯨꯛꯁꯦ, ꯊꯕꯥꯛꯀꯤ ꯁꯔꯨꯁꯦ, ꯄꯣꯂꯥꯡ ꯑꯁꯤꯅ, ꯃꯁꯤꯗ ꯂꯩꯔꯤꯕ ꯁꯔꯨ ꯄꯣꯂꯥꯡꯁꯦ, ꯔꯤꯕ ꯑꯣꯐ the ꯆꯦꯁ ꯑꯁꯤꯅ ꯌꯦꯠꯂꯣꯝ ꯑꯣꯏꯔꯣꯝ, ꯑꯁꯤꯅ ꯌꯦꯠꯂꯣꯝꯗ, ꯑꯁꯤꯅ ꯑꯣꯏꯔꯣꯝꯗ, ꯍꯛꯆꯥꯡꯒꯤ ꯁꯔꯨꯛ ꯑꯣꯏꯔꯒꯅ ꯁꯤꯅ ꯑꯣꯏ ꯑꯣꯏꯔꯦ, ꯌꯦꯡꯕꯗꯅ ꯁꯤ ꯌꯦꯠꯂꯣꯝꯗ ꯂꯩꯔꯦ, ꯍꯛꯆꯥꯡꯒꯤ ꯁꯔꯨꯛ ꯑꯣꯏꯔꯒꯅ ꯑꯣꯏ ꯊꯪꯕ ꯅꯥꯀꯟ ꯑꯣꯏꯔꯦ꯫ ꯑꯗꯨꯅ ꯍꯛꯆꯥꯡꯒꯤ ꯁꯔꯨꯛꯀꯤ ꯌꯦꯠꯂꯣꯝ ꯊꯪꯕ ꯅꯥꯀꯟ ꯑꯃꯁꯨꯡ ꯑꯣꯏꯔꯣꯝ ꯊꯪꯕ ꯅꯥꯀꯜꯁꯤꯡ ꯑꯁꯦ ꯀꯣꯟꯁꯜꯂꯦ ꯍꯥꯏꯔꯒ, ꯑꯣꯏꯔꯣꯝ, ꯁꯤꯗ ꯌꯦꯠꯂꯣꯝ ꯑꯣꯏꯔꯣꯝ ꯀꯣꯟꯇꯛ ꯀꯣꯟꯇꯛ ꯊꯦꯛꯂꯤꯕ ꯁꯔꯨꯒꯤ ꯁꯛꯇꯝꯁꯤꯡ ꯂꯧꯗꯨꯅ ꯌꯦꯛꯄ ꯃꯌꯦꯛꯅꯤ꯫ ꯑꯗꯨꯅ ꯊꯧ ꯍꯥꯏꯕ ꯏ ꯑꯁꯤ ꯃꯤꯑꯣꯏꯕꯒꯤ ꯍꯛꯆꯥꯡꯗꯒꯤ ꯂꯧꯔꯛꯄꯅꯤ, ꯑꯃꯗꯤ ꯃꯤꯑꯣꯏꯕꯒꯤ ꯍꯛꯆꯥꯡꯗꯒꯤ ꯂꯧꯔꯛꯄ ꯃꯇꯝꯗ ꯊꯕꯥꯛꯀꯤ ꯁꯔꯨ ꯄꯣꯂꯥꯡ ꯑꯁꯤꯅ ꯌꯦꯠꯂꯣꯝ ꯑꯣꯏꯔꯣꯝ ꯅꯥꯀꯟ ꯅꯥꯀꯟꯗ ꯀꯣꯟꯁꯤꯟꯈꯤꯕ ꯁꯔꯨꯁꯦ ꯑꯁꯤꯒꯤ ꯁꯛꯇꯝꯁꯤꯡ ꯂꯧꯔꯒ ꯊꯧꯒꯤ ꯃꯈꯥ ꯊꯪꯕ ꯁꯔꯨꯛꯇ ꯀꯣꯟꯁꯤꯜꯂꯛꯏꯕ ꯁꯔꯨꯛꯁꯦ ꯃꯁꯤ ꯑꯣꯏꯒꯅꯤ꯫ ꯄꯥꯕꯒꯤꯅ ꯀꯃꯥꯏꯅ ꯇꯧꯕ? ꯁꯤꯅ ꯊꯧ ꯍꯥꯏꯅ ꯄꯥꯔꯦ, ꯑꯗꯣ ꯁꯤ ꯆꯠꯅꯕꯤ ꯑꯃ ꯑꯣꯏꯅ THAU ꯑꯣꯏꯅ ꯁꯨꯃꯥꯏꯅ ꯔꯤꯄ꯭ꯔꯖꯦꯟ ꯇꯧꯏ ꯏꯪꯂꯤꯁꯇ꯫ ꯑꯗꯣ ꯃꯥꯒꯤ ꯑꯜꯐꯥꯕꯦꯠꯅ TH ꯑꯣꯏꯅ ꯃꯍꯨꯠ ꯁꯤꯜꯂꯤ꯫ ꯑꯗꯨꯅ ꯊꯧꯒꯤ ꯃꯊꯛ ꯊꯪꯕ ꯁꯔꯨ ꯑꯁꯤꯅ ꯃꯊꯛ ꯊꯪꯕ ꯂꯥꯏꯟꯁꯤꯗ ꯃꯈꯥꯗ ꯂꯥꯏꯟ ꯑꯃ ꯂꯩꯔꯦ꯫ ꯁꯤꯅ ꯃꯊꯛꯇ ꯑꯩꯈꯣꯏ ꯊꯕꯥꯛꯀꯤ ꯂꯣꯏꯁꯤꯟꯈꯤꯕ ꯁꯔꯨꯛꯇꯣ ꯃꯁꯤ ꯇꯥꯛꯄꯅꯤ꯫ ꯑꯗꯨꯒ ꯁꯤꯒꯤ ꯃꯊꯛ ꯊꯪꯕ ꯅꯥꯀꯟꯗ ꯀꯣꯜꯂꯤꯕꯁꯤꯡ ꯑꯁꯤꯅ ꯑꯩꯈꯣꯏꯅ ꯊꯧꯒꯤ ꯀꯣꯜꯂꯤꯕ ꯁꯔꯨꯛ ꯑꯁꯤꯅꯤ꯫ ꯑꯗꯨꯅ ꯊꯧ ꯍꯥꯏꯕ ꯏ ꯑꯁꯤꯁꯨ ꯃꯤꯑꯣꯏꯕꯒꯤ ꯊꯕꯥꯛꯀꯤ ꯁꯔꯨ ꯄꯣꯂꯥꯡꯗꯒꯤ ꯌꯦꯠꯂꯣꯝ ꯑꯣꯏꯔꯣꯝꯗ ꯀꯣꯟꯁꯤꯜꯂꯛꯂꯤꯕ ꯑꯁꯤ ꯂꯧꯔꯒ ꯌꯦꯛꯄ ꯏꯌꯦꯛꯅꯤ꯫ ꯃꯇꯥꯡ ꯑꯁꯤꯗ ꯊꯧ ꯑꯁꯤ ꯃꯇꯧ ꯀꯔꯝ ꯇꯧꯗꯨꯅ ꯃꯤꯑꯣꯏꯕꯒꯤ ꯍꯛꯆꯥꯡꯗꯒꯤ ꯂꯧꯔꯛꯄꯒꯦ ꯍꯥꯏꯕꯗꯣ, ꯃꯤꯑꯣꯏꯕ ꯍꯛꯆꯥꯡꯒꯤ ꯀꯔꯝꯕ ꯁꯔꯨꯛꯀ ꯂꯧꯔꯛꯄꯒꯦ ꯍꯥꯏꯕꯗꯨ ꯃꯌꯦꯛ ꯁꯦꯡꯅ ꯇꯥꯛꯆꯔꯦ, ꯇꯦꯟꯇꯛꯅ ꯑꯃꯨꯛ ꯇꯥꯛꯆꯔꯦ꯫ ꯃꯁꯤꯒꯤ ꯃꯊꯪꯗ ꯑꯃꯨꯛ ꯋꯥꯏꯒꯤ ꯃꯇꯥꯡꯗ ꯑꯃꯨꯛ ꯍꯟꯅ ꯍꯥꯏꯖꯔꯛꯀꯦ ꯇꯦꯟꯇꯛꯅ꯫ ꯁꯤꯗꯩꯗꯤ ꯌꯦꯡꯕꯤꯌꯨ, ꯋꯥꯏ ꯍꯥꯏꯕꯁꯤ ꯁꯤꯗꯩꯗ ꯃꯤꯑꯣꯏꯕꯒꯤ ꯊꯋꯥꯏ, ꯊꯕꯥꯛꯁꯤꯗ ꯂꯩꯔꯤꯕ, ꯊꯃꯣꯏꯁꯤꯗꯩꯗ ꯂꯩꯔꯤꯕ ꯑꯁꯤ ꯂꯧꯔꯒ ꯌꯦꯛꯂꯛꯄꯅꯤ꯫ ꯑꯗꯨꯗꯤ ꯃꯊꯪ ꯃꯊꯪ ꯄꯥꯖꯔꯛꯀꯦ꯫ ꯃꯌꯦꯛ ꯑꯁꯤ ꯇꯥꯏꯕꯪ ꯍꯛꯆꯥꯡꯅ ꯃꯥꯡꯗ ꯑꯣꯟꯂꯒ ꯁꯤꯗꯕ ꯃꯄꯨꯅ, ꯍꯥꯏꯗꯤ ꯏꯁꯣꯔꯅ, ꯒꯣꯗꯅ ꯊꯋꯥꯏ ꯄꯥꯟꯕ ꯄꯨꯝꯅꯃꯛꯀꯤ ꯊꯋꯥꯏ ꯃꯤꯡꯂꯦꯟꯕꯨ ꯊꯃꯣꯏ ꯂꯀꯥꯗ ꯈꯥꯝꯗꯨꯅ ꯊꯝꯃꯤ꯫ ꯑꯗꯨꯅ ꯁꯤꯗꯅ ꯍꯥꯏꯔꯤꯁꯤ ꯀꯔꯤꯅꯣ ꯍꯥꯏꯕꯗ, ꯑꯃꯨꯛ ꯍꯟꯅ ꯍꯥꯏꯖꯔꯛꯀꯦ꯫ ꯃꯌꯦꯛ ꯑꯁꯤ ꯇꯥꯏꯕꯪ ꯍꯛꯆꯥꯡꯅ ꯃꯥꯡꯂꯣꯝꯗ ꯑꯣꯜꯂꯒ, ꯃꯤꯑꯣꯏꯕꯒꯤ ꯍꯛꯆꯥꯡꯁꯤꯅ ꯃꯥꯡꯂꯣꯝꯗ ꯑꯣꯜꯂꯕ, ꯃꯥꯡꯂꯣꯝꯗ꯫ ꯑꯗꯨꯒ ꯁꯤꯗꯕ ꯃꯄꯨꯅ ꯏꯁꯣꯔꯅ, ꯒꯣꯗꯅ ꯊꯋꯥꯏ ꯄꯥꯟꯕ ꯄꯨꯝꯅꯃꯛꯀꯤ ꯊꯋꯥꯏ ꯃꯤꯡꯂꯦꯟꯕꯨ, ꯍꯥꯏꯗꯤ ꯊꯋꯥꯏ ꯄꯥꯟꯕ ꯄꯨꯝꯅꯃꯛꯀꯤ ꯊꯋꯥꯏꯁꯦ, ꯃꯁꯤ ꯊꯃꯣꯏ ꯂꯀꯥꯗ ꯈꯥꯝꯗꯨꯅ ꯊꯝꯃꯤ, ꯊꯃꯣꯏꯅꯨꯡꯗ ꯈꯥꯝꯗꯨꯅ ꯊꯝꯃꯦꯕ꯫ ꯍꯥꯏꯗꯤ ꯇꯥꯏꯕꯪ ꯖꯤꯕ ꯄꯨꯝꯅꯃꯛꯀꯤ ꯊꯋꯥꯏꯁꯤ ꯊꯃꯣꯏꯅꯨꯡꯗ ꯊꯝꯕ꯫ ꯑꯗꯨꯅ ꯃꯐꯝ ꯑꯁꯤ ꯂꯥꯏꯌꯨꯝ ꯀꯧꯏ꯫ ꯍꯥꯏꯗꯤ ꯀꯩꯅꯣ, ꯈꯥꯝꯗꯨꯅ ꯊꯝꯕ ꯃꯔꯝꯅ ꯃꯐꯝ ꯑꯁꯤ ꯂꯥꯏꯒꯤ ꯌꯨꯝꯅꯤ ꯍꯥꯏꯗꯨꯅ ꯊꯃꯣꯏ ꯂꯥꯏꯌꯨꯝ ꯀꯧꯏ ꯍꯥꯏꯕ, ꯂꯥꯏꯒꯤ ꯌꯨꯝꯅꯦ ꯍꯥꯏꯅ ꯑꯩꯈꯣꯏꯅ ꯅꯤꯡꯂꯒ ꯍꯥꯏꯅ ꯀꯧꯔꯒ ꯊꯃꯣꯏ ꯂꯥꯏꯌꯨꯝ ꯍꯥꯏꯅ ꯀꯧꯏ꯫ ꯑꯗꯨꯅ ꯊꯋꯥꯏ ꯃꯤꯂꯦꯟꯕꯨ ꯊꯤꯟꯗꯨꯅ ꯇꯥꯛꯄꯒꯤ ꯃꯑꯣꯡ ꯂꯧꯗꯨꯅ ꯌꯦꯛꯄ ꯃꯌꯦꯛꯅꯤ꯫ ꯍꯥꯏꯔꯤꯕ ꯋꯥꯏ ꯍꯥꯏꯔꯤꯕ ꯏꯌꯦꯛ ꯑꯁꯤ, ꯃꯤꯇꯩ ꯃꯌꯦꯛ ꯑꯁꯤ ꯊꯋꯥꯏ ꯃꯤꯂꯦꯟꯕꯨ, ꯍꯥꯏꯗꯤ ꯊꯋꯥꯏꯕꯨ ꯊꯤꯟꯗꯨꯅ ꯇꯥꯛꯄ, ꯍꯥꯏꯗꯤ ꯀꯗꯥꯏꯗ ꯂꯩꯒꯦ ꯍꯥꯏꯕꯗꯣ ꯃꯗꯨ ꯇꯥꯛꯄ ꯃꯑꯣꯡ ꯂꯧꯗꯨꯅ ꯌꯦꯛꯄ ꯃꯌꯦꯛꯅꯤ꯫ ꯑꯗꯨꯅ ꯋꯥꯏ ꯍꯥꯏꯔꯤꯕ ꯃꯤꯇꯩ ꯃꯌꯦꯛꯀꯤ ꯑꯁꯤꯁꯨ ꯇꯥꯏꯕꯪ ꯃꯤꯑꯣꯏꯕ ꯄꯨꯝꯅꯃꯛꯀꯤ ꯊꯋꯥꯏꯕꯨ ꯊꯃꯣꯏ ꯂꯀꯥꯅꯨꯡꯗ ꯊꯝꯃꯒ ꯃꯄꯥꯟꯗ ꯑꯃꯨꯛ ꯑꯩꯈꯣꯏ ꯃꯤꯑꯣꯏꯕ ꯄꯨꯝꯅꯃꯛꯀꯤ ꯑꯃꯗꯤ ꯁꯥ ꯄꯨꯝꯅꯃꯛꯀꯤ ꯊꯃꯣꯏꯅꯨꯡꯗ ꯊꯝꯃꯤꯕ ꯊꯋꯥꯏꯁꯦ, ꯃꯁꯤꯒꯤ ꯃꯤꯡꯂꯦꯟꯕꯨ ꯊꯤꯟꯗꯨꯅ ꯇꯥꯛꯄꯒꯤ, ꯍꯥꯏꯗꯤ ꯁꯤꯗꯩꯗ ꯂꯩꯔꯦ, ꯊꯃꯣꯏꯅꯨꯡꯗ ꯂꯩꯔꯦ ꯊꯋꯥꯏꯁꯦ ꯍꯥꯏꯕꯗꯣ, ꯑꯗꯨ ꯇꯥꯛꯄꯒꯤ ꯃꯑꯣꯡꯗꯨ ꯂꯧꯔꯦꯔꯒ ꯌꯦꯛꯄ ꯃꯌꯦꯛꯅꯦꯕ꯫ ꯑꯗꯨꯅ ꯊꯋꯥꯏꯁꯦ, ꯃꯔꯝ ꯑꯗꯨꯅ ꯑꯁꯤ ꯐꯥꯎꯕꯗ ꯉꯧ, ꯊꯧ, ꯋꯥꯏ ꯍꯥꯏꯔꯤꯕ ꯏꯌꯦꯛ ꯑꯍꯨꯝ ꯑꯁꯦ, ꯃꯤꯇꯩ ꯃꯌꯦꯛ ꯑꯍꯨꯝꯁꯦ ꯃꯅꯤꯄꯨꯔꯤ ꯂꯣꯜ ꯁꯤꯖꯤꯟꯅꯕꯗ ꯌꯦꯛꯂꯤꯕ, ꯁꯤꯖꯤꯟꯅꯔꯤꯕ ꯃꯌꯦꯛ ꯑꯁꯦ, ꯃꯁꯤ ꯉꯧ, ꯊꯧ, ꯋꯥꯏ ꯍꯥꯏꯔꯤꯕ ꯃꯌꯦꯛ ꯑꯍꯨꯝ ꯑꯁꯦ ꯁꯝꯂꯞꯅ ꯅꯩꯅꯖꯕ ꯂꯣꯏꯖꯔꯦ꯫ ꯑꯗꯨꯒ ꯁꯤꯗꯩꯗ ꯉꯧ ꯍꯥꯏꯕꯁꯤꯅ ꯃꯤꯑꯣꯏꯕꯒꯤ ꯍꯛꯆꯥꯡ ꯉꯧꯗꯒꯤ ꯂꯧꯔꯦ꯫ ꯊꯋꯥꯏ ꯍꯥꯏꯕꯁꯤꯅ, ꯊꯃꯣꯏ ꯍꯥꯏꯕꯁꯤꯅ, ꯑꯩꯈꯣꯏꯒꯤ ꯊꯧ ꯍꯥꯏꯕꯁꯤꯅ ꯀꯗꯥꯏꯗꯒꯤ ꯂꯧꯒꯦ ꯍꯥꯏꯕꯗ ꯍꯛꯆꯥꯡꯒꯤ ꯁꯔꯨ ꯄꯣꯂꯥꯡꯗꯒꯤ ꯑꯣꯏꯅ ꯂꯧꯔꯦ꯫ ꯑꯗꯨꯒ ꯁꯤꯒꯤꯁꯤꯅ Y ꯍꯥꯏꯕꯁꯤꯅ ꯍꯛꯆꯥꯡꯒꯤ ꯊꯋꯥꯏꯗꯨ ꯊꯃꯣꯏ ꯂꯀꯥꯅꯨꯡꯗ ꯊꯝꯕ ꯑꯗꯣ ꯊꯤꯟꯗꯨꯅ ꯇꯥꯛꯄꯒꯤ ꯁꯛꯇꯝ ꯂꯧꯗꯨꯅ ꯌꯦꯛꯄ ꯏꯌꯦꯛꯅꯤ ꯍꯥꯏꯕꯁꯤꯅ ꯉꯁꯤꯒꯤ ꯑꯣꯏꯅ ꯉꯧ ꯊꯧ ꯋꯥꯏ ꯍꯥꯏꯔꯤꯕ ꯏꯌꯦꯛ ꯑꯍꯨꯝ ꯑꯁꯦ, ꯃꯤꯇꯩ ꯃꯌꯦꯛ ꯑꯍꯨꯝ ꯑꯁꯦ ꯁꯝꯂꯞꯅ ꯅꯩꯅꯖꯔꯦ꯫ ꯑꯗꯨꯒ ꯅꯩꯅꯖꯕ ꯑꯁꯤꯗ ꯁꯤꯖꯤꯟꯅꯔꯤꯕ ꯕꯅꯥꯟꯒꯤ ꯀꯥꯡꯂꯣꯟ, ꯍꯥꯏꯗꯤ ꯋꯥꯍꯩꯁꯤꯡꯒꯤ ꯃꯍꯨꯠ ꯁꯤꯜꯂꯤꯕ ꯃꯌꯦꯛꯁꯤꯡ ꯑꯁꯤꯒꯤ ꯑꯔꯨꯝ ꯑꯌꯥꯡꯒꯤ ꯃꯇꯥꯡꯗ ꯇꯦꯟꯇꯛꯅ ꯑꯃꯨꯛꯇꯪ ꯍꯥꯏꯖꯔꯝꯒꯦ꯫ ꯁꯤꯗꯩꯗ ꯏꯅꯞ ꯂꯩꯔꯦ꯫ ꯏꯅꯞꯁꯤ ꯔꯥꯏꯖꯤꯡ ꯇꯣꯟꯅꯤ꯫ ꯁꯤꯗ 1ꯗ ꯂꯩꯔꯤꯕ, ꯁꯤꯗꯩꯗ 1ꯗ ꯂꯩꯔꯤꯕ ꯏꯅꯞꯁꯦ, 1ꯗ ꯂꯩꯔꯤꯕ ꯏꯅꯞꯁꯦ ꯃꯁꯤ ꯔꯥꯏꯖꯤꯡ ꯇꯣꯟꯅꯤ, ꯑꯌꯥꯡꯕꯅꯤ꯫ ꯑꯗꯨꯒ 2ꯗ ꯂꯩꯔꯤꯕ ꯏꯅꯞꯁꯦ, ꯁꯤꯅ ꯌꯦꯠꯇ ꯂꯨꯝꯅꯝꯕꯁꯦ, ꯃꯁꯤꯅ ꯐꯣꯂꯤꯡ ꯇꯣꯟꯅꯤ꯫ ꯃꯁꯤꯅ E Eꯒ ꯃꯥꯟꯅꯩ꯫ ꯉꯁꯥꯏ ꯔꯥꯏꯖꯤꯡ ꯇꯣꯟꯗꯗꯤ Iꯒ ꯃꯥꯟꯅꯩ, ꯑꯗꯨ ꯐꯣꯂꯤꯡ ꯇꯣꯟꯗꯗꯤ E Eꯒ ꯃꯥꯟꯅꯩ꯫ ꯍꯥꯟꯅ ꯔꯤꯄ꯭ꯔꯖꯦꯟ ꯇꯧꯏ, ꯃꯍꯨꯠ ꯁꯤꯜꯂꯤ꯫ ꯃꯃꯥꯡꯗꯁꯨ ꯍꯥꯟꯅ ꯍꯥꯏꯖꯈ꯭ꯔꯦ꯫ ꯁꯤꯗꯩꯗ 2ꯗ ꯉꯧꯄꯥꯛꯀꯤ ꯍꯥꯏꯕ ꯃꯇꯝꯗ ꯁꯤꯗꯩꯗ ꯏꯅꯞꯇ ꯂꯨꯝ ꯑꯃ ꯍꯥꯞꯄꯤꯁꯦ, ꯃꯁꯤ ꯐꯣꯂꯤꯡ ꯇꯣꯟꯅꯤ꯫ ꯑꯗꯨꯅ ꯁꯤꯒꯤꯅ ꯔꯥꯏꯖꯤꯡ ꯇꯣꯟ ꯑꯣꯏꯕ ꯁꯤꯗꯩ ꯂꯩꯔꯤꯁꯤꯅ, ꯂꯨꯝ ꯌꯥꯎꯗꯕꯁꯤꯅ, ꯂꯨꯝ ꯌꯥꯎꯔꯒꯅ ꯐꯣꯂꯤꯡ ꯇꯣꯟ ꯑꯣꯏꯕ꯫ ꯁꯨꯃꯥꯏꯅ ꯇꯧꯗꯅ ꯎꯅꯞ ꯍꯥꯏꯔꯤꯕ ꯁꯦꯀꯦꯟꯗꯔꯤ ꯁꯤꯝꯕꯣꯜ ꯑꯁꯦ ꯔꯥꯏꯖꯤꯡ ꯇꯣꯟꯅꯤ, ꯁꯤꯗ ꯂꯨꯝ ꯌꯥꯎꯗꯦ꯫ ꯃꯁꯤꯅ ꯀꯔꯤꯒ ꯃꯥꯟꯅꯩ? Uꯒ ꯃꯥꯟꯅꯩ ꯃꯁꯤꯅ꯫ ꯑꯗꯨꯅ ꯁꯤꯗ ꯁꯤꯖꯤꯟꯅꯔꯤꯕꯁꯤ ꯔꯥꯏꯖꯤꯡ ꯇꯣꯟꯅꯤ, ꯂꯨꯝ ꯌꯥꯎꯗ꯭ꯔꯤꯁꯦ꯫ ꯑꯗꯨꯒ ꯎꯅꯞꯁꯤꯗ ꯂꯨꯝ ꯌꯥꯎꯔꯒ, ꯌꯦꯠꯇ ꯂꯨꯝ ꯌꯥꯎꯔꯒꯅ ꯃꯁꯤ ꯐꯣꯂꯤꯡ ꯇꯣꯟꯅꯤ꯫ ꯃꯁꯤꯅ O Oꯒ ꯃꯥꯟꯅꯍꯜꯂꯤ꯫ ꯁꯤꯅ 3 ꯑꯃꯁꯨꯡ 4ꯗꯅꯤ꯫ ꯁꯤꯗꯩꯗ 4 ꯂꯩꯔꯦ, ꯁꯤꯗꯩꯗ 3 ꯂꯩꯖꯔꯦ꯫ ꯁꯤꯗꯩꯗ ꯎꯅꯞꯇ ꯌꯦꯠꯇ ꯂꯨꯝ ꯍꯥꯞꯄꯤꯕꯁꯤꯡꯁꯦ ꯃꯁꯤ ꯐꯣꯂꯤꯡ ꯇꯣꯟꯅꯦꯕ, ꯁꯔꯨ ꯍꯥꯏꯕꯁꯤꯗ ꯎꯅꯞ ꯁꯤꯖꯤꯟꯅꯔꯤꯒꯁꯦ꯫ ꯑꯗ ꯁꯤꯒꯤꯁꯤꯅ ꯔꯥꯏꯖꯤꯡ ꯇꯣꯟ ꯑꯣꯏꯕ, ꯁꯤꯅ ꯂꯨꯝ ꯁꯤꯖꯤꯟꯅꯗꯕ꯫ ꯁꯨꯃꯥꯏꯅ ꯇꯧꯗꯅ ꯃꯤꯇꯩ ꯃꯌꯦꯛꯅ ꯃꯍꯨꯠ ꯁꯤꯜꯂꯤꯕ ꯃꯤꯇꯩ ꯃꯌꯦꯛꯀꯤ ꯋꯥꯍꯩꯁꯤꯡꯁꯦ, ꯃꯤꯇꯩꯂꯣꯟꯒꯤ ꯋꯥꯍꯩꯁꯤꯡ ꯑꯁꯤꯗꯤ ꯑꯔꯨꯝ ꯑꯌꯥꯡ ꯅꯥꯏꯕ ꯃꯔꯝꯅ ꯑꯩꯈꯣꯏꯅ ꯑꯉꯥꯡꯁꯤꯡꯗ ꯇꯝꯕꯤꯕ ꯃꯇꯝꯗ ꯑꯔꯨꯝ ꯑꯌꯥꯡ ꯅꯥꯏꯅ ꯋꯥꯍꯩꯁꯤꯡ ꯑꯁꯦ ꯃꯍꯨꯠ ꯁꯤꯜꯂꯒ ꯃꯌꯦꯛ ꯁꯦꯡꯅ ꯑꯔꯊꯗꯣ, ꯃꯁꯤ ꯋꯥꯍꯟꯊꯣꯛ ꯑꯗꯣ ꯃꯌꯦꯛ ꯁꯦꯡꯅ ꯇꯝꯕꯤꯕ ꯗꯔꯀꯥꯔ ꯑꯣꯏ꯫ ꯃꯇꯥꯡ ꯑꯁꯤꯗ ꯉꯧ ꯊꯧ ꯋꯥꯏ ꯍꯥꯏꯕꯁꯤ ꯀꯔꯝꯅ ꯍꯧꯔꯛꯄꯒꯦ ꯍꯥꯏꯕꯗꯨ ꯅꯩꯅꯖꯕ ꯂꯣꯏꯖꯔꯦ꯫ ꯃꯊꯪꯒꯤ ꯑꯞꯂꯣꯗ ꯇꯧꯔꯛꯄ ꯃꯇꯝꯗ ꯃꯈꯥ ꯇꯥꯕ ꯃꯌꯦꯛꯁꯤꯡꯒꯤ ꯑꯃꯨꯛ ꯀꯔꯝꯅ ꯍꯧꯔꯛꯄꯒꯦ ꯍꯥꯏꯕꯗꯨ ꯁꯝꯂꯞꯅ ꯅꯩꯅꯖꯒꯦ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐ꯭ꯌꯨꯆꯔ꯫ ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ ꯑꯃꯗꯤ ꯂꯣꯜ ꯃꯌꯦꯛꯄꯨ ꯅꯨꯡꯁꯤꯖꯕ ꯑꯍꯜ ꯂꯃꯟ, ꯃꯔꯨꯞ ꯃꯄꯥꯡ, ꯁꯥꯇ꯭ꯔ ꯁꯥꯇ꯭ꯔꯤ, ꯏꯃꯥ ꯏꯕꯦꯜ ꯄꯨꯝꯅꯃꯛꯄꯨ ꯏꯀꯥꯏ ꯈꯨꯝꯅꯕ ꯎꯠꯆꯔꯤ ꯑꯃꯗꯤ ꯂꯣꯜ ꯃꯌꯦꯛ ꯇꯝꯕꯤꯕ ꯃꯇꯝꯗ ꯃꯤꯑꯣꯏꯕꯕꯨ ꯃꯤꯅꯨꯡꯁꯤꯒ ꯂꯣꯏꯅꯅ ꯑꯃꯗꯤ ꯑꯇꯣꯞꯄ ꯂꯨꯞꯁꯤꯡꯒꯤ ꯃꯤꯑꯣꯏꯁꯤꯡꯕꯨ ꯃꯤꯅꯨꯡꯁꯤꯒ ꯂꯣꯏꯅꯅ ꯊꯧꯖꯥꯜ ꯍꯩꯕ ꯃꯤꯠꯌꯦꯡ ꯌꯦꯡꯕꯤꯗꯨꯅ ꯇꯝꯕꯤꯕ ꯉꯝꯕ ꯂꯨꯞꯁꯤꯡꯕꯨ ꯑꯃꯗꯤ ꯃꯤꯑꯣꯏꯁꯤꯡꯕꯨ ꯑꯩꯍꯥꯛꯅ ꯏꯀꯥꯏ ꯈꯨꯝꯅꯕ ꯎꯠꯆꯔꯤ ꯑꯃꯗꯤ ꯅꯣꯂꯨꯛꯅ ꯈꯨꯔꯨꯝꯖꯔꯤ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫